ꯍꯖꯔꯠ ꯋꯥꯍꯕ ꯔꯖꯤꯌꯜꯂꯥꯍꯨ ꯑꯟꯍꯨꯅ ꯍꯥꯏ, ꯅꯤꯡꯊꯧ ꯑꯃ ꯂꯩꯔꯝꯃꯤ꯫ ꯃꯍꯥꯛꯅ ꯃꯍꯥꯛꯀꯤ ꯂꯩꯕꯥꯛꯇ ꯊꯨꯅ ꯂꯝ ꯀꯣꯏꯕ ꯑꯃꯁꯨꯡ ꯂꯩꯕꯥꯛꯀꯤ ꯏꯔꯥꯡ ꯌꯦꯡꯕ ꯄꯥꯝꯂꯝꯃꯤ꯫ ꯃꯗꯨꯒꯤꯗꯃꯛꯇ ꯐꯖꯔꯕ ꯐꯤꯖꯣꯜ ꯑꯃ ꯄꯨꯔꯛꯅꯕ ꯍꯨꯀꯨꯝ ꯇꯧꯔꯝꯃꯤ꯫ ꯐꯤꯖꯣꯜ ꯑꯃ ꯄꯨꯔꯛꯂꯝꯃꯤ, ꯇꯧꯏꯒꯨꯝꯕꯁꯨꯡ ꯃꯗꯨ ꯃꯍꯥꯛꯅ ꯄꯥꯝꯂꯝꯗꯦ꯫ ꯑꯁꯨꯝꯅ ꯀꯌꯥꯔꯛ ꯍꯜꯂꯕ ꯃꯇꯨꯡꯗ ꯃꯍꯥꯛꯅ ꯄꯥꯝꯖꯕ ꯐꯤꯖꯣꯜ ꯑꯗꯨ ꯁꯦꯠꯂꯝꯃꯤ ꯑꯃꯁꯨꯡ ꯁꯒꯣꯜ ꯄꯨꯔꯛꯅꯕ ꯌꯥꯊꯪ ꯄꯤꯔꯝꯃꯤ꯫ ꯐꯖꯔꯕ ꯁꯒꯣꯜ ꯑꯃ ꯄꯨꯔꯛꯏ, ꯑꯗꯨꯕꯨ ꯃꯍꯥꯛꯅ ꯄꯥꯝꯂꯝꯗꯦ꯫ ꯃꯊꯪ ꯃꯊꯪ ꯄꯨꯔꯛꯄ ꯁꯒꯣꯜꯁꯤꯡ ꯑꯗꯨꯁꯨ ꯄꯥꯝꯗꯕ ꯃꯔꯝꯗꯒꯤ ꯃꯃꯩꯊꯪꯗ ꯃꯍꯥꯛꯅ ꯄꯥꯝꯖꯕ ꯑꯗꯨꯃꯛ ꯈꯜꯂꯒ ꯇꯣꯡꯗꯨꯅ ꯆꯠꯂꯝꯃꯤ꯫ ꯇꯥꯟꯖꯥ ꯑꯗꯨꯗ ꯁꯩꯇꯥꯟꯅ ꯑꯃꯨꯛ ꯃꯊꯧ ꯁꯪꯕꯤꯔꯕ ꯃꯇꯨꯡꯗ ꯉꯝꯈꯩ ꯂꯩꯇꯕ ꯃꯈꯩ ꯄꯣꯡꯊꯣꯛ ꯆꯥꯎꯊꯣꯛꯅ ꯃꯅꯥꯏ ꯃꯁꯜ ꯑꯃꯗꯤ ꯈꯣꯡꯃꯤ ꯂꯥꯟꯃꯤ ꯀꯌꯥꯒ ꯂꯣꯏꯅꯅ ꯆꯠꯂꯝꯃꯤ꯫ ꯇꯥꯟꯖꯥ ꯑꯗꯨꯃꯛꯇꯗ ꯃꯍꯥꯛꯅ ꯌꯦꯡꯕ ꯐꯥꯎꯕ ꯌꯦꯡꯅꯤꯡꯗꯕ ꯃꯐꯤ ꯃꯔꯣꯜ ꯃꯣꯠꯅ ꯁꯦꯠꯄ ꯐꯤꯕꯝ ꯁꯣꯛꯅ ꯎꯔꯕ ꯃꯤ ꯑꯃꯅ ꯃꯍꯥꯛꯉꯣꯟꯗ ꯁꯂꯥꯝ ꯇꯧꯔꯝꯃꯤ꯫ ꯃꯍꯥꯛꯅ ꯁꯂꯥꯝꯒꯤ ꯖꯋꯥꯕ ꯄꯤꯕꯗꯤ ꯂꯥꯏꯔꯗꯅ ꯌꯦꯡꯕ ꯐꯥꯎꯕ ꯌꯦꯡꯁꯤꯜꯂꯝꯗꯦ꯫ ꯐꯤꯕꯝ ꯁꯣꯛꯂꯕ ꯅꯨꯄꯥ ꯑꯗꯨꯅ ꯅꯤꯡꯊꯧꯅ ꯄꯥꯏꯔꯤꯕ ꯈꯨꯔꯖꯤ ꯑꯗꯨ ꯆꯦꯠꯅ ꯄꯥꯏꯁꯤꯜꯂꯝꯃꯤ꯫ ꯅꯤꯡꯊꯧꯅ ꯁꯥꯎꯅ ꯍꯥꯏꯔꯝꯃꯤ, "ꯈꯨꯔꯖꯤ ꯊꯥꯗꯣꯛꯎ, ꯀꯌꯥꯗ ꯎꯁꯤꯠꯈꯤꯗ꯭ꯔꯕ?" ꯅꯨꯄꯥ ꯑꯗꯨꯅ ꯍꯥꯏ, "ꯅꯍꯥꯛꯉꯣꯟꯗ ꯑꯩꯅ ꯍꯥꯏꯒꯗꯕ ꯋꯥ ꯑꯃ ꯂꯩ꯫" ꯅꯤꯡꯊꯧꯅ ꯍꯥꯏ, "ꯉꯥꯏꯈꯣ, ꯁꯒꯣꯜꯗꯒꯤ ꯀꯨꯝꯂꯕ ꯃꯇꯨꯡꯗ ꯅꯤꯡꯁꯤꯡꯂꯛꯎ꯫" ꯅꯨꯄꯥ ꯑꯗꯨꯅ ꯍꯥꯏ, "ꯃꯗꯨ ꯌꯥꯔꯣꯏ, ꯍꯧꯖꯤꯛꯃꯛ ꯍꯥꯏꯒꯗꯕꯅꯤ꯫" ꯃꯁꯤ ꯍꯥꯏꯔꯒ ꯁꯒꯣꯜꯒꯤ ꯈꯨꯔꯖꯤ ꯑꯗꯨ ꯃꯨꯜꯂꯝꯃꯤ꯫ ꯅꯤꯡꯊꯧꯅ ꯍꯥꯏꯈꯤ, "ꯍꯥꯏꯔꯣ, ꯀꯔꯤꯅꯣ?" ꯃꯍꯥꯛꯅ ꯍꯥꯏꯈꯤ, "ꯂꯥꯎꯅ ꯍꯥꯏꯕ ꯌꯥꯗꯦ, ꯇꯨꯃꯤꯟꯅ ꯅꯥꯀꯣꯡꯗ ꯍꯥꯏꯒꯗꯕꯅꯤ꯫" ꯅꯤꯡꯊꯧꯅ ꯅꯣꯟꯊꯗꯨꯅ ꯃꯅꯥꯀꯣꯡ ꯅꯛꯁꯤꯜꯍꯜꯂꯕ ꯃꯇꯨꯡꯗ ꯃꯍꯥꯛꯅ ꯍꯥꯏꯈꯤ, "ꯑꯩꯍꯥꯛ ꯅꯪꯒꯤ ꯊꯋꯥꯏ ꯂꯧꯕ ꯂꯥꯛꯄꯅꯤ꯫" ꯃꯁꯤ ꯍꯦꯛ ꯇꯥꯕ ꯅꯤꯡꯊꯧꯒꯤ ꯃꯃꯥꯏ ꯑꯗꯨ ꯄꯨꯝꯃꯝ ꯃꯝꯁꯤꯜꯂꯝꯃꯤ ꯑꯃꯁꯨꯡ ꯋꯥ ꯉꯥꯡꯕ ꯊꯣꯛꯈꯤꯗ꯭ꯔꯦ꯫ ꯉꯥꯏꯍꯥꯛ ꯂꯩꯔꯒ ꯍꯥꯏꯔꯛꯈꯤ, "ꯐꯔꯦ, ꯑꯗꯨꯗꯤ ꯑꯩ ꯌꯨꯝꯗ ꯍꯜꯂꯒꯦ, ꯑꯗꯨꯒ ꯑꯩꯒꯤ ꯂꯩꯖꯕ ꯃꯥꯜ ꯁꯥꯟ ꯁꯅꯥ ꯂꯨꯄꯥꯁꯤꯡ ꯑꯗꯨ ꯃꯐꯝ ꯆꯥꯅ ꯄꯤꯊꯣꯛꯅꯕ ꯑꯃꯨꯛꯇ ꯁꯤꯜꯂꯨꯈꯤꯒꯦ ꯑꯃꯁꯨꯡ ꯌꯨꯝꯒꯤ ꯃꯤꯁꯤꯡꯒ ꯑꯃꯨꯛꯇ ꯎꯅꯖꯈꯤꯒꯦ꯫ ꯃꯁꯤ ꯐꯥꯎꯕꯇꯪꯒꯤ ꯃꯇꯝ ꯄꯤꯕꯤꯌꯨ꯫" ꯐꯔꯤꯁꯇꯥ ꯑꯗꯨꯅ ꯈꯨꯝꯂꯛꯈꯤ, "ꯃꯗꯨ ꯑꯣꯏꯊꯣꯛꯂꯔꯣꯏ꯫ ꯃꯥꯜ ꯁꯥꯟ ꯃꯔꯤ ꯃꯇꯥ ꯑꯃꯠꯇ ꯎꯅꯕ ꯐꯪꯂꯔꯣꯏ꯫" ꯃꯁꯤ ꯍꯥꯏꯔꯒ ꯃꯍꯥꯛꯀꯤ ꯊꯋꯥꯏ ꯂꯧꯈꯤꯔꯝꯃꯤ ꯑꯃꯁꯨꯡ ꯅꯤꯡꯊꯧ ꯑꯗꯨ ꯁꯒꯣꯜ ꯃꯊꯛꯇꯒꯤ ꯑꯀꯪꯕ ꯎꯁꯥ ꯇꯥꯔꯛꯄꯒꯨꯝ ꯂꯩꯃꯥꯏꯊꯛꯇ ꯇꯥꯈꯤꯔꯝꯃꯤ꯫ ꯃꯁꯤꯒꯤ ꯃꯇꯨꯡꯗ ꯐꯔꯤꯁꯇꯥ ꯑꯗꯨ ꯑꯐꯕ ꯃꯨꯁꯜꯃꯥꯟ ꯑꯃꯒꯤ ꯃꯅꯥꯛꯇ ꯆꯠꯈꯤꯔꯝꯃꯤ꯫ ꯈꯨꯗꯥꯒꯤ ꯕꯟꯗꯥ ꯑꯗꯨꯁꯨ ꯀꯔꯤꯒꯨꯝꯕ ꯊꯕꯛ ꯑꯃ ꯆꯠꯂꯝꯃꯤ꯫ ꯐꯔꯤꯁꯇꯥ ꯑꯗꯨꯅ ꯃꯍꯥꯛꯉꯣꯟꯗ ꯁꯂꯥꯝ ꯇꯧꯏ꯫ ꯃꯍꯥꯛꯅ ꯁꯂꯥꯝꯒꯤ ꯖꯋꯥꯕ ꯄꯤꯔꯝꯃꯤ꯫ ꯃꯍꯥꯛꯅ ꯍꯥꯏ, "ꯑꯩ ꯅꯪꯒꯤ ꯅꯥꯀꯣꯡꯗ ꯋꯥ ꯑꯃ ꯍꯥꯏꯒꯦ꯫" ꯃꯍꯥꯛꯅ ꯈꯨꯝꯂꯛꯏ, "ꯍꯥꯏꯕꯤꯌꯨ꯫" ꯐꯔꯤꯁꯇꯥ ꯑꯗꯨꯅ ꯍꯥꯏ, "ꯑꯩ ꯊꯋꯥꯏ ꯂꯧꯕ ꯐꯔꯤꯁꯇꯥꯅꯤ꯫" ꯅꯨꯄꯥ ꯑꯗꯨꯅ ꯈꯨꯝꯃꯤ, "ꯌꯥꯝꯅ ꯐꯔꯦ꯫ ꯑꯗꯣꯝꯅ ꯂꯦꯡꯕꯤꯔꯛꯄ ꯌꯥꯝꯅ ꯅꯨꯡꯉꯥꯏꯖꯔꯦ꯫ ꯃꯇꯝ ꯁꯥꯡꯂꯦ ꯉꯥꯏꯖꯔꯛꯂꯤꯕ ꯑꯗꯣꯝꯕꯨ꯫ ꯊꯥꯞꯅ ꯂꯩꯈꯤꯕꯁꯤꯡꯒꯤ ꯃꯅꯨꯡꯗꯒꯤ ꯑꯩꯅ ꯈ꯭ꯋꯥꯏꯗꯒꯤ ꯎꯅꯖꯕ ꯄꯥꯝꯂꯝꯕꯁꯨ ꯑꯗꯣꯝꯕꯨꯅꯤ꯫" ꯐꯔꯤꯁꯇꯥ ꯑꯗꯨꯅ ꯍꯥꯏ, "ꯅꯍꯥꯛꯅ ꯄꯥꯡꯊꯣꯛꯀꯦ ꯈꯟꯗꯨꯅ ꯌꯨꯝꯗꯒꯤ ꯈꯣꯡꯁꯥꯜꯂꯛꯂꯤꯕ ꯊꯕꯛ ꯑꯗꯨ ꯄꯟꯊꯕ ꯇꯧꯗꯅ ꯂꯣꯏꯁꯤꯟꯖꯔꯣ꯫" ꯅꯨꯄꯥ ꯑꯗꯨꯅ ꯈꯨꯝꯃꯤ, "ꯑꯜꯂꯥꯍ ꯇꯥꯂꯥꯒ ꯎꯅꯖꯕ ꯐꯪꯕꯗꯒꯤ ꯍꯦꯟꯅ ꯐꯕ ꯑꯃꯁꯨꯡ ꯄꯥꯝꯕ ꯊꯕꯛ ꯑꯃꯠꯇ ꯂꯩꯇꯦ꯫" ꯐꯔꯤꯁꯇꯥ ꯑꯗꯨꯅ ꯍꯥꯏ, "ꯅꯪꯅ ꯄꯥꯝꯖꯕ ꯍꯥꯂꯠ ꯑꯗꯨꯗ ꯑꯩꯅ ꯅꯪꯒꯤ ꯊꯋꯥꯏ ꯂꯧꯕꯤꯒꯅꯤ꯫ ꯃꯔꯝ ꯑꯗꯨꯅ ꯍꯥꯏꯌꯨ, ꯅꯪꯒꯤ ꯑꯄꯥꯝꯕ ꯀꯔꯤꯅꯣ?" ꯅꯨꯄꯥ ꯑꯗꯨꯅ ꯍꯪꯉꯤ, "ꯅꯪꯉꯣꯟꯗ ꯃꯁꯤꯒꯤ ꯑꯌꯥꯕ ꯄꯤꯔꯛꯄ꯭ꯔꯥ?" ꯐꯔꯤꯁꯇꯥ ꯑꯗꯨꯅ ꯍꯥꯏ, "ꯅꯪꯒꯤ ꯑꯄꯥꯝꯕ ꯑꯗꯨ ꯇꯧꯕꯤꯌꯨ ꯍꯥꯏꯅ ꯑꯩꯉꯣꯟꯗ ꯍꯨꯀꯨꯝ ꯄꯤꯕꯤꯔꯛꯏ꯫" ꯃꯁꯤ ꯇꯥꯕꯗ ꯅꯨꯄꯥ ꯑꯗꯨꯅ ꯍꯥꯏꯔꯛꯏ, "ꯐꯔꯦ, ꯑꯗꯨꯗꯤ ꯑꯩ ꯋꯨꯖꯨ ꯇꯧꯔꯒ ꯅꯃꯥꯖ ꯁꯣꯜꯂꯒꯦ꯫ ꯑꯩꯅ ꯁꯖꯗꯥꯗ ꯂꯩꯔꯤꯉꯩꯗ ꯑꯩꯒꯤ ꯊꯋꯥꯏ ꯂꯧꯕꯤꯌꯨ꯫" ꯍꯥꯏꯕꯒꯨꯝꯅ ꯃꯍꯥꯛꯅ ꯁꯖꯗꯥ ꯇꯧꯔꯤꯉꯩꯗ ꯃꯍꯥꯛꯀꯤ ꯊꯋꯥꯏ ꯂꯧꯕꯤꯈꯤ꯫ ꯑꯕꯨꯕꯀꯔ ꯕꯤꯟ ꯑꯕꯗꯨꯜꯂꯥꯍ ꯃꯨꯖꯅꯤꯅ ꯍꯥꯏ, ꯕꯅꯤ ꯏꯁꯔꯥꯏꯜꯒꯤ ꯅꯨꯄꯥ ꯑꯃꯅ ꯃꯥꯜ ꯌꯥꯝꯅ ꯄꯩꯁꯤꯜꯂꯝꯃꯤ꯫ ꯁꯤꯔꯝꯗꯥꯏꯒꯤ ꯃꯇꯝꯗ ꯃꯍꯥꯛꯅ ꯃꯆꯥꯅꯨꯄꯥꯁꯤꯡ ꯀꯧꯁꯤꯜꯂꯒ ꯍꯥꯏꯔꯝꯃꯤ, "ꯑꯩꯒꯤ ꯑꯔꯩꯕ ꯃꯥꯜ ꯄꯨꯝꯅꯃꯛ ꯑꯩꯒꯤ ꯃꯥꯡꯗ ꯑꯃꯨꯛꯇꯪ ꯄꯨꯁꯤꯜꯂꯛꯎ꯫" ꯃꯆꯥꯁꯤꯡ ꯑꯗꯨꯅ ꯁꯒꯣꯜ, ꯎꯠ, ꯃꯤꯅꯥꯏ ꯃꯤꯁꯜꯅꯆꯤꯡꯕ ꯄꯨꯝꯅꯃꯛ ꯄꯨꯔꯛꯈꯤ꯫ ꯃꯌꯥꯝ ꯑꯗꯨ ꯎꯕꯗ ꯅꯤꯡꯉꯝꯗꯕ ꯃꯔꯝꯗꯒꯤ ꯀꯞꯂꯝꯃꯤ꯫ ꯂꯣꯏꯅꯃꯛ ꯂꯩꯍꯧꯔꯅꯤ ꯍꯥꯏꯕ ꯑꯗꯨꯒꯤꯗꯃꯛꯇ ꯌꯥꯝꯅ ꯅꯨꯡꯉꯥꯏꯇꯕ ꯐꯥꯎꯔꯝꯃꯤ꯫ ꯇꯥꯟꯖꯥ ꯑꯗꯨꯗ ꯃꯥꯂꯤꯀꯨꯜ ꯃꯣꯠ ꯌꯧꯔꯛꯂꯝꯃꯤ ꯑꯃꯁꯨꯡ ꯍꯥꯏꯔꯛꯈꯤ, "ꯍꯧꯖꯤꯛꯇꯤ ꯀꯞꯇꯨꯅ ꯀꯥꯟꯅꯔꯔꯣꯏ꯫ ꯅꯉꯣꯟꯗ ꯃꯁꯤꯡ ꯊꯤꯉꯝꯗ꯭ꯔꯕ ꯅꯤꯌꯥꯃꯠ ꯃꯌꯥꯝ ꯑꯁꯤ ꯄꯤꯅꯔꯤꯕ ꯃꯄꯨ ꯑꯗꯨꯒꯤ ꯀꯁꯝ, ꯑꯩ ꯅꯪꯒꯤ ꯊꯋꯥꯏ ꯂꯧꯔꯒ ꯆꯠꯀꯅꯤ꯫" ꯃꯍꯥꯛꯅ ꯐꯔꯤꯁꯇꯥ ꯑꯗꯨꯗ ꯍꯥꯏꯖꯩ, "ꯄꯨꯝꯅꯃꯛ ꯑꯁꯤ ꯌꯦꯟꯊꯣꯛꯈꯤꯅꯕ ꯃꯇꯝ ꯈꯖꯤꯛꯇꯪ ꯄꯤꯅꯕꯤꯌꯨ꯫" ꯐꯔꯤꯁꯇꯥ ꯑꯗꯨꯅ ꯍꯥꯏ, "ꯑꯐꯁꯣꯁ, ꯃꯗꯨꯒꯤ ꯃꯇꯝ ꯂꯩꯇ꯭ꯔꯦ꯫ ꯃꯗꯨꯗꯤ ꯍꯥꯟꯅꯅ ꯇꯧꯍꯧꯒꯗꯕꯅꯤ꯫" ꯃꯁꯤ ꯍꯥꯏꯔꯒ ꯃꯍꯥꯛꯀꯤ ꯊꯋꯥꯏ ꯂꯧꯈꯤꯔꯝꯃꯤ꯫ ꯊꯧꯗꯣꯛ ꯑꯃꯁꯨ ꯅꯀꯜ ꯇꯧꯔꯤ, ꯃꯗꯨꯗꯤ ꯅꯨꯄꯥ ꯑꯃꯅ ꯃꯥꯜ ꯃꯌꯥꯝ ꯑꯃ ꯄꯩꯁꯤꯜꯂꯝꯃꯤ꯫ ꯃꯍꯥꯛꯀꯤ ꯃꯐꯝꯗ ꯂꯩꯇꯕ ꯄꯣꯠ ꯑꯃꯠꯇ ꯂꯩꯔꯝꯗꯦ꯫ ꯊꯣꯡꯖꯥꯎ ꯑꯅꯤ ꯄꯥꯟꯕ ꯐꯖꯔꯕ ꯃꯍꯜ ꯑꯃ ꯁꯥꯔꯝꯃꯤ꯫ ꯃꯗꯨ ꯂꯣꯏꯁꯤꯜꯂꯛꯄꯗ ꯁꯪꯒꯥꯕꯒꯤ ꯑꯆꯧꯕ ꯊꯧꯔꯝ ꯑꯃ ꯄꯥꯡꯊꯣꯛꯂꯝꯃꯤ꯫ ꯃꯗꯨꯗ ꯃꯔꯤ ꯃꯇꯥ, ꯃꯔꯨꯞ ꯃꯄꯥꯡ ꯑꯃꯠꯇ ꯋꯥꯠꯂꯝꯗꯦ꯫ ꯃꯍꯥꯛ ꯑꯋꯥꯡꯕ ꯆꯧꯀꯤ ꯑꯃꯗ ꯃꯈꯣꯡ ꯅꯥꯝꯃ ꯍꯥꯏꯒꯠꯂꯒ ꯌꯥꯝꯅ ꯆꯥꯎꯖꯅ ꯐꯝꯂꯝꯃꯤ꯫ ꯃꯤꯌꯥꯝ ꯄꯨꯝꯅꯃꯛ ꯃꯥꯒꯤ ꯕꯥꯔꯇꯣꯟ ꯆꯥꯅꯔꯝꯃꯤ꯫ ꯃꯍꯥꯛꯅ ꯈꯟꯈꯤ, "ꯑꯩꯒꯤ ꯏꯅꯥꯛꯇ ꯑꯆꯥ ꯑꯊꯛꯅꯆꯤꯡꯕ ꯄꯣꯠ ꯃꯌꯥꯝ ꯑꯃ ꯄꯩꯁꯤꯟꯗꯨꯅ ꯊꯝꯂꯦ꯫ ꯆꯍꯤ ꯀꯌꯥ ꯐꯥꯎꯕꯗꯤ ꯀꯔꯤꯒꯨꯝꯕ ꯑꯃꯠꯇ ꯂꯩꯗ꯭ꯔꯕꯁꯨ ꯌꯥꯔꯒꯅꯤ꯫" ꯑꯁꯨꯝꯅ ꯈꯜꯂꯤꯉꯩ ꯇꯥꯟꯖꯥ ꯑꯗꯨꯃꯛꯇꯗ ꯁꯦꯒꯥꯏꯔꯕ ꯐꯤꯖꯣꯜ ꯁꯦꯠꯄ, ꯂꯦꯡꯕꯥꯟꯗ ꯈꯥꯎ ꯌꯥꯟꯕ ꯐꯀꯤꯔ ꯑꯃ ꯊꯣꯡꯖꯤꯟ ꯇꯝꯅ ꯂꯥꯛꯂꯝꯃꯤ ꯑꯃꯁꯨꯡ ꯌꯥꯝꯅ ꯀꯟꯅ ꯊꯣꯡ ꯊꯤꯜꯂꯛꯈꯤ꯫ ꯈꯣꯟꯖꯦꯜ ꯑꯗꯨ ꯃꯍꯥꯛꯅ ꯇꯥꯔꯝꯃꯤ꯫ ꯃꯤꯅꯥꯏꯁꯤꯡꯅ ꯆꯦꯟꯊꯣꯛꯂꯛꯇꯨꯅ ꯌꯦꯡꯉꯤ꯫ "ꯀꯔꯝꯕ ꯂꯋꯥꯏ ꯃꯆꯥꯅꯣ? ꯀꯔꯤꯒꯤꯗꯃꯛ ꯊꯣꯡ ꯊꯤꯜꯂꯤꯕꯅꯣ?" ꯍꯪꯉꯤ꯫ ꯐꯀꯤꯔ ꯑꯗꯨꯅ ꯈꯨꯝꯂꯛꯈꯤ, "ꯅꯈꯣꯏꯒꯤ ꯁꯥꯍꯦꯕ ꯑꯗꯨ ꯑꯩꯒꯤ ꯏꯅꯥꯛꯇ ꯂꯥꯛꯎ ꯍꯥꯏꯌꯨ꯫" ꯃꯤꯅꯥꯏꯁꯤꯡ ꯑꯗꯨꯅ ꯍꯥꯏ, "ꯅꯪꯒꯨꯝꯕ ꯃꯤꯁꯛ ꯑꯃꯒꯤ ꯃꯅꯥꯛꯇ ꯑꯩꯈꯣꯏꯒꯤ ꯁꯥꯍꯦꯕꯅ ꯂꯥꯛꯄꯤꯒꯗ꯭ꯔꯣ?" ꯐꯀꯤꯔ ꯑꯗꯨꯅ ꯍꯥꯏꯈꯤ, "ꯁꯣꯏꯗꯅ ꯂꯥꯛꯀꯅꯤ꯫" ꯃꯤꯅꯥꯏꯁꯤꯡꯅ ꯄꯥꯎ ꯇꯝꯂꯝꯃꯤ꯫ ꯁꯥꯍꯦꯕ ꯑꯗꯨꯅ ꯍꯥꯏꯔꯛꯈꯤ, "ꯅꯈꯣꯏꯅ ꯃꯥꯕꯨ ꯀꯔꯤꯒꯤ ꯃꯇꯤꯛ ꯆꯥꯕ ꯆꯩꯔꯥꯛ ꯄꯤꯔꯝꯗ꯭ꯔꯤꯕꯅꯣ?" ꯇꯥꯟꯖꯥ ꯑꯗꯨꯗ ꯐꯀꯤꯔ ꯑꯗꯨꯅ ꯑꯃꯨꯛ ꯍꯟꯅ ꯍꯥꯟꯅꯗꯒꯤ ꯍꯦꯟꯅ ꯀꯟꯅ ꯊꯣꯡ ꯊꯤꯜꯂꯛꯈꯤ꯫ ꯊꯣꯡꯁꯪꯕ ꯃꯤꯅꯥꯏ ꯑꯗꯨꯅ ꯑꯃꯨꯛ ꯍꯟꯅ ꯌꯦꯡꯂꯝꯃꯤ꯫ ꯐꯀꯤꯔ ꯑꯗꯨꯅ ꯍꯥꯏꯈꯤ, "ꯅꯈꯣꯏꯒꯤ ꯁꯥꯍꯦꯕꯇ ꯇꯝꯃꯨ ꯆꯠꯂꯨ, ꯑꯩꯍꯥꯛ ꯃꯥꯂꯤꯀꯨꯜ ꯃꯧꯠꯅꯤ꯫" ꯃꯁꯤ ꯇꯥꯕꯗ ꯃꯤꯅꯥꯏ ꯑꯗꯨ ꯒ꯭ꯌꯥꯟ ꯃꯥꯡꯈꯤꯔꯝꯃꯤ꯫ ꯄꯥꯎ ꯑꯁꯤ ꯍꯦꯛ ꯇꯥꯕꯗ ꯁꯥꯍꯦꯕ ꯑꯗꯨꯁꯨ ꯀꯤꯕꯅ ꯊꯛ ꯊꯛ ꯅꯤꯛꯂꯝꯃꯤ ꯑꯃꯁꯨꯡ ꯌꯥꯝꯅ ꯅꯣꯟꯖꯅ ꯍꯥꯏꯔꯛꯈꯤ, "ꯅꯈꯣꯏ ꯆꯠꯂꯒ ꯃꯉꯣꯟꯗ ꯍꯥꯏꯌꯨ, ꯑꯩꯒꯤ ꯃꯍꯨꯠꯇ ꯑꯇꯣꯞꯄ ꯃꯤ ꯑꯃꯒꯤ ꯊꯋꯥꯏ ꯂꯧꯕꯤꯔꯨꯔꯣ꯫" ꯑꯁꯨꯝꯅ ꯃꯄꯨ ꯃꯅꯥꯏꯁꯤꯡ ꯋꯥꯔꯤ ꯁꯥꯟꯅꯔꯤꯉꯩꯗ ꯐꯀꯤꯔ ꯑꯗꯨ ꯌꯨꯝ ꯃꯅꯨꯡ ꯌꯧꯁꯤꯜꯂꯛꯂꯝꯃꯤ꯫ ꯑꯗꯨꯒ ꯍꯥꯏꯔꯛꯈꯤ, "ꯅꯪꯅ ꯇꯧꯅꯤꯡꯕ ꯇꯧꯖꯍꯧꯔꯣ, ꯑꯩꯗꯤ ꯅꯪꯒꯤ ꯊꯋꯥꯏ ꯂꯧꯗ꯭ꯔꯤꯕ ꯐꯥꯎꯕ ꯍꯜꯂꯔꯣꯏ꯫" ꯃꯍꯥꯛꯅ ꯃꯁꯥꯒꯤ ꯃꯥꯜ ꯄꯨꯝꯅꯃꯛ ꯄꯨꯟꯁꯤꯟꯍꯜꯂꯝꯃꯤ꯫ ꯃꯥꯜꯁꯤꯡ ꯑꯗꯨꯗ ꯍꯥꯏ, "ꯅꯈꯣꯏꯒꯤ ꯅꯊꯛꯇ ꯑꯜꯂꯥꯍꯒꯤ ꯂꯥꯅꯠ ꯑꯣꯏꯔꯁꯅꯨ꯫ ꯅꯈꯣꯏꯒꯤ ꯋꯥꯈꯜꯗ ꯇꯥꯎꯔꯤꯉꯩꯗ ꯑꯜꯂꯥꯍꯒꯤ ꯏꯕꯥꯗꯠꯇ ꯑꯄꯟꯕ ꯄꯤꯈꯤ꯫ ꯄꯨꯛꯅꯤꯡ ꯆꯪꯅ ꯏꯕꯥꯗꯠ ꯇꯧꯕꯒꯤ ꯃꯇꯝ ꯑꯃꯠꯇ ꯐꯪꯍꯟꯈꯤꯗꯦ꯫ ꯑꯜꯂꯥꯍ ꯇꯥꯂꯥꯅ ꯃꯥꯜꯁꯤꯡ ꯑꯗꯨꯕꯨ ꯃꯔꯣꯜ ꯊꯣꯛꯍꯜꯂꯤ ꯑꯃꯁꯨꯡ ꯑꯁꯨꯝꯅ ꯍꯥꯏꯔꯛꯂꯤ, "ꯑꯩꯈꯣꯏꯗ ꯂꯥꯟꯅꯠ ꯇꯧꯕꯤꯔꯤꯕ ꯀꯔꯤꯒꯤꯅꯣ? ꯑꯩꯈꯣꯏꯅ ꯅꯪꯒꯤ ꯅꯐꯝꯗ ꯂꯩꯕ ꯃꯔꯝꯗꯒꯤ ꯆꯥꯎꯔ ꯆꯥꯎꯔꯕ ꯐꯝꯅꯥꯏꯕꯁꯤꯡꯒꯤ ꯃꯅꯥꯛꯇ ꯅꯍꯥꯛꯄꯨ ꯌꯧꯕ ꯉꯝꯍꯟꯈꯤꯕꯅꯤ꯫ ꯑꯩꯈꯣꯏꯒꯤ ꯏꯒꯨꯟꯗꯒꯤ ꯅꯍꯥꯛꯅ ꯊꯣꯠ ꯅꯧꯔꯕꯤ ꯅꯨꯄꯤꯁꯤꯡꯒꯤ ꯃꯍꯥꯎ ꯇꯪꯕ ꯐꯪꯖꯈꯤꯕꯅꯤ꯫ ꯑꯩꯈꯣꯏꯒꯤ ꯃꯔꯝꯗꯒꯤ ꯅꯍꯥꯛ ꯅꯤꯡꯊꯧꯒꯨꯝꯅ ꯅꯄꯨꯟꯁꯤ ꯂꯦꯟꯕ ꯉꯝꯈꯤꯕꯅꯤ꯫ ꯅꯍꯥꯛꯅ ꯑꯩꯈꯣꯏꯕꯨ ꯐꯠꯇꯕ ꯂꯝꯕꯤꯁꯤꯡꯗ ꯈꯔꯆ ꯇꯧꯈꯤ꯫ ꯃꯇꯝ ꯑꯗꯨꯗ ꯑꯩꯈꯣꯏꯅ ꯅꯪꯕꯨ ꯊꯤꯡꯕ ꯉꯝꯕꯒꯤ ꯁꯛꯇꯤ ꯂꯩꯈꯤꯗꯦ꯫ ꯅꯪꯅ ꯀꯔꯤꯒꯨꯝꯕ ꯑꯩꯈꯣꯏꯕꯨ ꯑꯐꯕ ꯂꯝꯕꯤꯗ ꯈꯔꯆ ꯇꯧꯔꯝꯂꯕꯗꯤ ꯅꯉꯣꯟꯗ ꯀꯥꯟꯅꯕ ꯐꯪꯂꯝꯒꯗꯕꯅꯤ꯫" ꯃꯁꯤꯒꯤ ꯃꯇꯨꯡꯗ ꯃꯥꯂꯤꯀꯨꯜ ꯃꯥꯎꯠꯅ ꯃꯍꯥꯛꯀꯤ ꯊꯋꯥꯏ ꯂꯧꯈꯤꯔꯝꯃꯤ꯫ ꯋꯥꯍꯥꯕ ꯕꯤꯟ ꯃꯨꯟꯕꯥꯍꯅ ꯍꯥꯏ, ꯅꯣꯡꯃ ꯃꯥꯂꯤꯀꯨꯜ ꯃꯥꯎꯠꯅ ꯑꯆꯧꯕ ꯖꯥꯂꯤꯝ ꯑꯃꯒꯤ ꯊꯋꯥꯏ ꯂꯧꯔꯒ ꯆꯠꯈꯤꯕ ꯃꯇꯝꯗ ꯐꯔꯤꯁꯇꯥꯁꯤꯡꯅ ꯍꯪꯈꯤ, "ꯅꯍꯥꯛꯅ ꯃꯁꯤꯡ ꯊꯤꯉꯝꯗꯕ ꯃꯈꯩ ꯃꯤꯌꯥꯝꯒꯤ ꯊꯋꯥꯏ ꯂꯧꯔꯛꯄ ꯑꯁꯤꯗ ꯀꯅꯥꯒꯨꯝꯕ ꯑꯃꯒꯤ ꯃꯇꯧ ꯎꯔꯒ ꯊꯃꯣꯏ ꯁꯣꯛꯅ ꯅꯨꯡꯁꯤꯕ ꯌꯥꯎꯈꯤꯕ ꯂꯩꯕ꯭ꯔꯥ?" ꯃꯍꯥꯛꯅ ꯈꯨꯝꯂꯛꯈꯤ, "ꯑꯩꯅ ꯈ꯭ꯋꯥꯏꯗꯒꯤ ꯍꯦꯟꯅ ꯅꯨꯡꯁꯤꯕ ꯅꯨꯄꯤ ꯑꯃ ꯌꯥꯎꯈꯤ꯫ ꯅꯨꯄꯤ ꯑꯗꯨ ꯃꯇꯣꯝꯇ ꯖꯪꯒꯜ ꯑꯃꯗ ꯂꯩꯔꯝꯃꯤ꯫ ꯃꯍꯥꯛꯅ ꯑꯉꯥꯡ ꯍꯦꯛ ꯎꯅꯕꯒ ꯃꯥꯒꯤ ꯊꯋꯥꯏ ꯂꯧꯔꯨꯅꯕ ꯑꯩꯉꯣꯟꯗ ꯍꯨꯀꯨꯝ ꯇꯧꯔꯛꯈꯤ꯫ ꯅꯨꯄꯤ ꯑꯗꯨꯒꯤ ꯊꯋꯥꯏ ꯂꯧꯔꯛꯂꯕ ꯃꯇꯨꯡꯗ ꯑꯉꯥꯡ ꯑꯗꯨꯅ ꯃꯇꯣꯝꯇ ꯖꯪꯒꯜ ꯑꯗꯨꯗ ꯀꯔꯝꯅ ꯂꯩꯍꯧꯒꯅꯤ ꯈꯜꯂꯨꯕꯗ ꯌꯥꯝꯅ ꯅꯨꯡꯁꯤꯕ ꯐꯥꯎꯔꯛꯈꯤ꯫ ꯐꯔꯤꯁꯇꯥꯁꯤꯡ ꯑꯗꯨꯗ ꯍꯥꯏꯔꯛꯈꯤ, 'ꯅꯪꯅ ꯍꯧꯖꯤꯛꯇ ꯊꯋꯥꯏ ꯂꯧꯔꯛꯂꯤꯕ ꯈ꯭ꯋꯥꯏꯗꯒꯤ ꯐꯠꯇ꯭ꯔꯕ ꯖꯥꯂꯤꯝ ꯑꯗꯨ ꯍꯥꯏꯈ꯭ꯔꯤꯕ ꯑꯉꯥꯡ ꯑꯗꯨꯃꯛꯅꯤ.'" ꯃꯥꯂꯤꯀꯨꯜ ꯃꯥꯎꯠꯅ ꯃꯁꯤ ꯇꯥꯕꯗ ꯉꯛꯄꯅ ꯈꯝ ꯊꯦꯡꯈꯤ ꯑꯃꯁꯨꯡ ꯃꯆꯤꯟꯗꯒꯤ ꯊꯣꯛꯂꯛꯈꯤ, "ꯍꯦ ꯑꯜꯂꯥꯍ, ꯅꯍꯥꯛꯇꯤ ꯌꯥꯝꯅ ꯁꯦꯡꯉꯤ, ꯌꯥꯝꯅ ꯊꯧꯖꯥꯜ ꯇꯧꯕꯤ, ꯅꯍꯥꯛꯅ ꯄꯥꯝꯕ ꯑꯗꯨꯃꯛ ꯄꯥꯡꯊꯣꯛꯏ꯫" ꯍꯖꯔꯠ ꯍꯁꯟ ꯕꯁꯔꯤ ꯔꯍꯃꯇꯨꯜꯂꯥꯍ ꯑꯂꯩꯍꯤꯅ ꯍꯥꯏ, ꯀꯅꯥꯒꯨꯝꯕ ꯑꯃ ꯁꯤꯕ ꯃꯔꯝꯗꯒꯤ ꯌꯨꯝꯒꯤ ꯃꯤꯑꯣꯏꯁꯤꯡꯅ ꯀꯞ ꯂꯥꯎꯕ ꯍꯧꯔꯛꯄꯗ, ꯃꯥꯂꯤꯀꯨꯜ ꯃꯥꯎꯠꯅ ꯌꯨꯝ ꯑꯗꯨꯒꯤ ꯊꯣꯡꯗ ꯂꯦꯞꯂꯒ ꯑꯁꯨꯝꯅ ꯍꯥꯏ, "ꯑꯩꯅ ꯃꯍꯥꯛꯀꯤ ꯆꯤꯟꯖꯥꯛ ꯆꯥꯊꯣꯛꯈꯤꯕ ꯅꯠꯇꯦ, ꯃꯍꯥꯛꯀꯤ ꯆꯤꯟꯖꯥꯛ ꯂꯣꯏꯈ꯭ꯔꯕꯅꯤ꯫ ꯑꯩꯅ ꯃꯍꯥꯛꯀꯤ ꯆꯤꯟꯖꯥꯛ ꯀꯛꯊꯠꯄ ꯅꯠꯇꯦ꯫ ꯑꯩꯗꯤ ꯌꯨꯝ ꯑꯁꯤꯗ ꯍꯟꯅ ꯍꯟꯅ ꯂꯥꯛꯈꯤꯒꯗꯕꯅꯤ, ꯌꯨꯝ ꯑꯁꯤꯒꯤ ꯃꯤ ꯈꯨꯗꯤꯡꯃꯛ ꯂꯣꯏꯁꯤꯟꯗ꯭ꯔꯤꯕ ꯐꯥꯎꯕ꯫" ꯍꯖꯔꯠ ꯍꯁꯟ ꯕꯁ꯭ꯔꯤ ꯔꯍꯃꯇꯨꯜꯂꯥꯍꯤ ꯑꯂꯩꯍꯤꯅ ꯍꯥꯏ, "ꯈꯨꯗꯥꯒꯤ ꯀꯁꯝ, ꯌꯨꯝ ꯑꯗꯨꯗ ꯂꯩꯔꯤꯕ ꯃꯤꯑꯣꯏꯁꯤꯡꯅ ꯀꯔꯤꯒꯨꯝꯕ ꯐꯔꯤꯁꯇꯥ ꯑꯗꯨꯕꯨ ꯎꯕ ꯊꯣꯛꯂꯕ ꯑꯃꯁꯨꯡ ꯃꯍꯥꯛꯀꯤ ꯋꯥꯍꯩꯁꯤꯡ ꯑꯗꯨꯕꯨ ꯇꯥꯔꯝꯂꯕꯗꯤ, ꯑꯁꯤꯕ ꯑꯗꯨꯕꯨ ꯀꯥꯎꯊꯣꯛꯇꯨꯅ ꯃꯁꯥ ꯃꯁꯥꯒꯤ ꯋꯥꯈꯜ ꯇꯧꯅꯒꯅꯤ꯫" ꯌꯖꯤꯗ ꯔꯨꯀꯥꯁꯤ ꯔꯍꯃꯇꯨꯜꯂꯥꯍꯤ ꯑꯂꯩꯍꯤꯅ ꯍꯥꯏ, ꯕꯅꯤ ꯏꯁꯔꯥꯏꯜꯒꯤ ꯖꯥꯂꯤꯝꯁꯤꯡꯒꯤ ꯃꯅꯨꯡꯗꯒꯤ ꯖꯥꯂꯤꯝ ꯑꯃꯅ ꯃꯌꯨꯝꯒꯤ ꯑꯆꯤꯛꯄ ꯀꯥ ꯑꯃꯗ ꯃꯍꯥꯛꯀꯤ ꯅꯨꯄꯤꯒ ꯐꯪꯅꯗꯨꯅ ꯂꯩꯔꯤꯉꯩꯗ, ꯁꯛꯈꯪꯗꯕ ꯃꯤꯁꯛ ꯑꯃ ꯀꯥ ꯃꯅꯨꯡꯗ ꯆꯪꯂꯛꯄ ꯎꯔꯝꯃꯤ꯫ ꯖꯥꯂꯤꯝ ꯑꯗꯨ ꯌꯥꯝꯅ ꯁꯥꯎꯅ ꯅꯨꯄꯥ ꯑꯗꯨꯒꯤ ꯃꯅꯥꯛꯇ ꯆꯪꯁꯤꯜꯂꯒ ꯍꯪꯉꯤ, "ꯅꯍꯥꯛ ꯀꯅꯥꯅꯣ? ꯅꯍꯥꯛꯄꯨ ꯌꯨꯝ ꯑꯁꯤꯗ ꯆꯪꯂꯛꯅꯕꯒꯤ ꯀꯅꯥꯅ ꯑꯌꯥꯕ ꯄꯤꯔꯛꯏ?" ꯅꯨꯄꯥ ꯑꯗꯨꯅ ꯈꯨꯝꯂꯛꯏ, "ꯑꯩꯕꯨ ꯌꯨꯝ ꯑꯁꯤꯒꯤ ꯃꯄꯨꯅ ꯑꯌꯥꯕ ꯄꯤꯔꯛꯏ꯫ ꯑꯗꯨꯒ ꯑꯩꯗꯤ ꯑꯩꯅ ꯆꯪꯒꯦ ꯈꯟꯈ꯭ꯔꯕꯗ ꯀꯔꯤꯒꯨꯝꯕ ꯄꯔꯗꯥ ꯑꯃꯠꯇ ꯈꯟꯕꯁꯨ ꯉꯝꯗꯕ, ꯂꯣꯏꯅꯅ ꯅꯤꯡꯊꯧꯁꯤꯡꯒꯤ ꯃꯅꯥꯛꯇ ꯆꯪꯅꯕꯒꯤꯗꯃꯛꯇꯁꯨ ꯄꯥꯔꯃꯤꯁꯟ ꯂꯧꯕꯒꯤ ꯗꯔꯀꯥꯔꯁꯨ ꯑꯣꯏꯗꯕ ꯃꯤꯁꯛ ꯑꯗꯨꯅꯤ꯫ ꯑꯣꯛꯇꯕ ꯃꯤꯒꯤ ꯈꯣꯜꯂꯥꯎꯕꯨ ꯀꯤꯕ ꯃꯤꯁꯛ ꯑꯗꯨꯁꯨ ꯅꯠꯇꯦ꯫ ꯃꯉꯛ ꯍꯥꯏꯒꯠꯄ ꯃꯤꯑꯣꯏꯁꯤꯡꯒꯤ ꯃꯅꯥꯛꯇ ꯆꯠꯄꯗꯁꯨ ꯀꯅꯥꯒꯨꯝꯕ ꯑꯃꯠꯇꯅ ꯊꯤꯡꯕ ꯉꯝꯗꯕ ꯃꯤꯅꯤ꯫" ꯃꯍꯥꯛꯀꯤ ꯋꯥꯍꯩꯁꯤꯡ ꯑꯁꯤ ꯇꯥꯕꯗ ꯅꯨꯄꯥ ꯑꯗꯨ ꯀꯤꯕꯅ ꯊꯛ ꯊꯛ ꯅꯤꯛꯄ ꯃꯔꯝꯗꯒꯤ ꯎꯞꯅ ꯇꯨꯁꯤꯜꯂꯝꯃꯤ꯫ ꯃꯍꯥꯛꯅ ꯌꯥꯝꯅ ꯄꯤꯛꯆ ꯅꯣꯟꯖꯅ ꯍꯥꯏꯖꯩ, "ꯑꯗꯨ ꯑꯣꯏꯔꯕꯗꯤ ꯅꯍꯥꯛ ꯊꯋꯥꯏ ꯂꯧꯕ ꯐꯔꯤꯁꯇꯥ ꯑꯣꯏꯔꯒꯅꯤ?" ꯈꯨꯝꯂꯛꯏ, "ꯃꯥꯅꯤ, ꯑꯩ ꯊꯋꯥꯏ ꯂꯧꯕ ꯐꯔꯤꯁꯇꯥꯅꯤ꯫" ꯖꯥꯂꯤꯝ ꯑꯗꯨꯅ ꯍꯥꯏꯖꯩ, "ꯋꯁꯤꯌꯠꯅꯃꯥ ꯏꯔꯝꯅꯕꯒꯤ ꯃꯇꯝ ꯈꯖꯤꯛꯇꯪ ꯄꯤꯅꯕꯤꯌꯨ꯫" ꯐꯔꯤꯁꯇꯥ ꯑꯗꯨꯅ ꯍꯥꯏ, "ꯑꯐꯁꯣꯁ, ꯃꯗꯨꯒꯤ ꯃꯇꯝ ꯍꯧꯈ꯭ꯔꯦ꯫ ꯅꯪꯒꯤ ꯃꯇꯝ ꯂꯣꯏꯁꯤꯟꯈ꯭ꯔꯦ꯫ ꯁꯣꯔ ꯃꯁꯤꯡ ꯁꯨꯖꯤꯟꯈ꯭ꯔꯦ꯫ ꯅꯍꯥꯛꯀꯤꯗꯃꯛ ꯃꯤꯀꯨꯞ ꯈꯔ ꯐꯥꯎꯕ ꯆꯣꯟꯊꯕꯒꯤ ꯃꯇꯝ ꯂꯩꯇ꯭ꯔꯦ꯫" ꯖꯥꯂꯤꯝ ꯑꯗꯨꯅ ꯍꯪꯒꯠꯆꯩ, "ꯑꯩꯕꯨ ꯀꯗꯥꯏꯗꯅꯣ ꯄꯨꯕꯤꯒꯗꯧꯔꯤꯕ?" ꯐꯔꯤꯁꯇꯥ ꯑꯗꯨꯅ ꯈꯨꯝꯂꯛꯏ, "ꯅꯪꯅ ꯃꯥꯡꯗ ꯊꯥꯈꯤꯕ ꯑꯃꯜ ꯑꯗꯨꯒꯤ ꯃꯅꯥꯛꯇ ꯄꯨꯒꯗꯧꯔꯤꯕꯅꯤ꯫ ꯃꯐꯝ ꯑꯗꯨꯒꯤꯗꯃꯛꯇ ꯁꯥꯈꯤꯕ ꯌꯨꯝ ꯑꯗꯨꯗꯅꯤ ꯅꯪꯕꯨ ꯂꯩꯍꯟꯒꯗꯧꯔꯤꯕ꯫" ꯃꯍꯥꯛꯅ ꯍꯥꯏꯔꯛꯏ, "ꯑꯩꯗꯤ ꯑꯐꯕ ꯑꯃꯜꯁꯨ ꯑꯃꯠꯇ ꯇꯧꯖꯍꯧꯗ꯭ꯔꯦ, ꯐꯖꯕ ꯌꯨꯝꯁꯨ ꯑꯃꯠꯇ ꯁꯥꯖꯍꯧꯗ꯭ꯔꯦ, ꯐꯔꯤꯁꯇꯥ ꯑꯗꯨꯅ ꯍꯥꯏ, "ꯑꯗꯨ ꯑꯣꯏꯔꯒꯅ ꯅꯍꯥꯛꯄꯨ ꯗꯣꯖꯈꯀꯤ ꯃꯩꯀꯣꯟꯗ ꯄꯨꯗꯨꯅ ꯆꯠꯀꯅꯤ꯫" ꯃꯁꯤꯒꯤ ꯃꯇꯨꯡꯗ ꯐꯔꯤꯁꯇꯥ ꯑꯗꯨꯅ ꯃꯍꯥꯛꯀꯤ ꯊꯋꯥꯏ ꯂꯧꯈꯤ ꯑꯃꯁꯨꯡ ꯃꯌꯨꯝꯒꯤ ꯃꯤꯁꯤꯡꯅ ꯑꯣ ꯈꯣꯡꯅ ꯀꯞꯅ ꯂꯥꯎꯅꯈꯤ꯫ ꯍꯖꯔꯠ ꯁꯨꯐꯤꯌꯥꯟ ꯁꯧꯔꯤ ꯔꯍꯃꯇꯨꯜꯂꯥꯍꯤ ꯑꯂꯩꯍꯤꯅ ꯍꯥꯏ, ꯃꯥꯂꯤꯀꯨꯜ ꯃꯧꯠꯅ ꯊꯋꯥꯏ ꯂꯧꯅꯕꯒꯤꯗꯃꯛ ꯊꯃꯣꯏꯒꯤ ꯁꯤꯡꯂꯤ ꯑꯗꯨ ꯍꯦꯛ ꯁꯣꯛꯄ ꯃꯇꯝꯗ, ꯑꯅꯥꯕ ꯑꯗꯨꯅ ꯃꯤꯁꯛ ꯈꯪꯕ ꯉꯝꯕꯒꯤ ꯁꯛꯇꯤ ꯃꯥꯡꯈꯤ꯫ ꯋꯥ ꯉꯥꯡꯕꯁꯨ ꯉꯝꯗꯦ, ꯗꯨꯅꯤꯌꯥꯒꯤ ꯄꯣꯠꯂꯝ ꯈꯨꯗꯤꯡꯃꯛ ꯀꯥꯎꯏ꯫ ꯀꯔꯤꯒꯨꯝꯕ ꯃꯇꯝ ꯑꯗꯨꯗ ꯃꯄꯥꯡꯒꯜ ꯂꯩꯔꯝꯕ ꯇꯥꯔꯕꯗꯤ, ꯁꯤꯔꯝꯗꯥꯏꯒꯤ ꯑꯋꯥꯕ ꯃꯩꯆꯥꯛ ꯑꯗꯨ ꯈꯥꯡꯕ ꯉꯝꯗꯕ ꯃꯔꯝꯗꯒꯤ ꯃꯅꯥꯛꯇ ꯐꯝꯂꯤꯕ ꯃꯤꯑꯣꯏꯁꯤꯡꯗꯨ ꯊꯥꯡ ꯌꯣꯠ ꯄꯥꯏꯗꯨꯅ ꯇꯥꯟꯅꯔꯝꯒꯗꯕꯅꯤ꯫ ꯔꯤꯋꯥꯌꯠ ꯈꯔꯗ ꯑꯁꯨꯝꯅ ꯂꯥꯛꯏ ꯃꯗꯨꯗꯤ, ꯅꯤꯡꯁꯥ ꯁꯣꯔꯅ ꯈꯧꯅꯥꯎ ꯌꯧꯁꯤꯜꯂꯛꯂꯕ ꯃꯇꯝ ꯑꯗꯨꯗ ꯁꯩꯇꯥꯟꯅ ꯃꯍꯥꯛꯄꯨ ꯂꯃꯨꯛꯅꯍꯟꯅꯕ ꯀꯟꯅ ꯍꯣꯠꯅꯩ꯫ ꯔꯤꯋꯥꯌꯠ ꯑꯃꯗ ꯂꯥꯛꯏ, ꯃꯥꯂꯤꯀꯨꯜ ꯃꯧꯠꯅ ꯅꯃꯥꯖ ꯃꯇꯝ ꯈꯨꯗꯤꯡꯗ ꯃꯤꯑꯣꯏꯕꯕꯨ ꯊꯤꯅꯔꯛꯏ꯫ ꯀꯅꯥꯒꯨꯝꯕ ꯃꯤ ꯑꯃꯕꯨ ꯆꯥꯡ ꯅꯥꯏꯅ ꯅꯃꯥꯖ ꯁꯣꯟꯕ ꯎꯔꯕꯗꯤ, ꯃꯥꯒꯤ ꯁꯤꯔꯝꯗꯥꯏꯒꯤ ꯃꯇꯝꯗ ꯃꯥꯂꯤꯀꯨꯜ ꯃꯧꯠ ꯃꯁꯥꯃꯛꯅ ꯀꯂꯤꯃꯥ ꯅꯤꯡꯁꯤꯡꯍꯜꯂꯤ ꯑꯃꯁꯨꯡ ꯁꯩꯇꯥꯟꯕꯨ ꯃꯥꯒꯤ ꯃꯅꯥꯛꯇꯒꯤ ꯇꯥꯟꯊꯣꯛꯄꯤ꯫ ꯃꯨꯖꯥꯍꯤꯗ ꯔꯍꯃꯇꯨꯜꯂꯥꯍꯤ ꯑꯂꯩꯍꯤꯅ ꯍꯥꯏ, ꯁꯤꯔꯝꯗꯥꯏꯒꯤ ꯃꯇꯝꯗ ꯃꯤ ꯑꯗꯨꯅ ꯇꯤꯟꯅꯔꯝꯕ ꯃꯔꯨꯞ ꯃꯄꯥꯡꯁꯤꯡ ꯑꯗꯨ ꯎꯍꯜꯂꯤ꯫ ꯑꯐꯕ ꯃꯤꯑꯣꯏꯁꯤꯡꯒ ꯐꯝꯃꯤꯟ ꯆꯥꯃꯤꯟꯅꯔꯝꯕ ꯑꯣꯏꯔꯕꯁꯨ ꯅꯠꯇ꯭ꯔꯒ ꯐꯥꯁꯤꯛ ꯐꯥꯖꯤꯔꯁꯤꯡꯒ ꯇꯤꯟꯅꯔꯝꯕ ꯑꯣꯏꯔꯒꯁꯨ꯫ ꯔꯕꯤꯌꯥ ꯕꯤꯟ ꯕꯖ꯭ꯖꯥ ꯀꯧꯕ ꯏꯕꯥꯗꯠ ꯋꯥꯂꯥ ꯑꯃ ꯕꯁ꯭ꯔꯥꯗ ꯂꯩꯔꯝꯃꯤ꯫ ꯃꯍꯥꯛꯅ ꯍꯥꯏ, ꯁꯤꯔꯝꯗꯥꯏꯒꯤ ꯃꯇꯝ ꯌꯧꯔꯛꯂꯕ ꯅꯨꯄꯥ ꯑꯃꯗ ꯀꯂꯤꯃꯥ ꯁꯣꯟꯅꯕ ꯏꯪꯒꯤꯠ ꯇꯧꯔꯝꯃꯤ꯫ ꯑꯗꯨꯕꯨ ꯃꯍꯥꯛꯀꯤ ꯃꯆꯤꯟꯗꯒꯤ ꯊꯣꯛꯂꯛꯏ, "ꯌꯨꯒꯤ ꯒ꯭ꯂꯥꯁ ꯑꯗꯨ ꯅꯪꯁꯨ ꯊꯛꯎ, ꯑꯩꯕꯨꯁꯨ ꯄꯤꯊꯛꯎ, ꯅꯪꯁꯨ ꯊꯛꯎ, ꯑꯩꯕꯨꯁꯨ ꯄꯤꯊꯛꯎ꯫" ꯑꯁꯨꯝꯅ ꯑꯍꯋꯥꯖꯗ ꯅꯨꯄꯥ ꯑꯃꯕꯨ ꯁꯤꯔꯝꯗꯥꯏꯗꯨ ꯃꯤꯌꯥꯝꯅ ꯀꯂꯤꯃꯥ ꯁꯣꯟꯅꯕ ꯏꯪꯒꯤꯠ ꯇꯧꯕꯗ ꯃꯍꯥꯛꯅ ꯍꯥꯏꯔꯛꯏ, "ꯂꯨꯄꯥ 10 10, 11 11, 12 12꯫" ꯊꯧꯗꯣꯛꯁꯤꯡ ꯑꯁꯤꯒꯤ ꯑꯣꯟꯅ ꯇꯩꯅꯕꯗ ꯁꯤꯕꯒꯤ ꯊꯧꯔꯥꯡ ꯇꯧꯈꯤꯕ ꯃꯤꯑꯣꯏꯁꯤꯡ ꯑꯗꯨꯒꯤꯗꯃꯛꯇꯗꯤ ꯁꯤꯕ ꯍꯥꯏꯕ ꯑꯁꯤ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯕ ꯃꯣꯃꯤꯟꯒꯤ ꯈꯨꯗꯣꯜꯄꯣꯠꯅꯤ ꯍꯥꯏꯕ ꯑꯗꯨꯃꯛ ꯊꯣꯛꯈꯤ꯫ ꯍꯖꯔꯠ ꯕꯤꯂꯥꯜ ꯔꯖꯤꯌꯜꯂꯥꯍꯨ ꯑꯟꯍꯨꯒꯤ ꯁꯤꯔꯝꯗꯥꯏꯗ ꯃꯍꯥꯛꯀꯤ ꯅꯨꯄꯤꯅ ꯍꯥꯏꯈꯤ, ꯑꯋꯥꯕꯅꯤꯗ ꯅꯍꯥꯛꯇꯤ꯫ ꯑꯩꯈꯣꯏꯕꯨ ꯊꯥꯗꯣꯛꯂꯝꯂꯒ ꯆꯠꯈꯤꯕ ꯇꯥꯔꯦꯗꯣ꯫" ꯍꯖꯔꯠ ꯕꯤꯂꯥꯜ ꯔꯖꯤꯌꯜꯂꯥꯍꯨ ꯑꯟꯍꯨꯅ ꯈꯨꯝꯂꯛꯏ, "ꯀꯌꯥꯗ ꯅꯨꯡꯉꯥꯏꯔꯕ! ꯍꯌꯦꯡꯗꯤ ꯃꯔꯨꯞ ꯃꯄꯥꯡꯁꯤꯡꯒ ꯎꯅꯔꯨꯔꯒꯅꯤ꯫ ꯍꯨꯖꯨꯔ ꯁꯜꯂꯜꯂꯥꯍꯨ ꯑꯂꯩꯍꯤ ꯋꯁꯜꯂꯝ ꯑꯃꯁꯨꯡ ꯃꯍꯥꯛꯀꯤ ꯃꯔꯨꯞꯁꯤꯡꯒ ꯎꯅꯕ ꯐꯪꯂꯒꯅꯤ꯫" ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁꯤ ꯐꯥꯎꯕꯇꯪ ꯈꯪꯃꯤꯟꯅꯔꯁꯤ꯫ ꯀꯔꯤꯒꯨꯝꯕ ꯅꯨꯡꯁꯤꯔꯕ ꯏꯆꯤꯜ ꯏꯅꯥꯎꯁꯤꯡꯅ ꯑꯁꯤꯒꯨꯝꯂꯕ ꯁꯤꯔꯝꯗꯥꯏꯒꯤ ꯑꯉꯛꯄ ꯊꯧꯗꯣꯛꯁꯤꯡ ꯑꯁꯤ ꯃꯈꯥ ꯇꯥꯅ ꯑꯃꯨꯛ ꯈꯪꯕꯤꯅꯤꯡꯂꯕꯗꯤ ꯀꯃꯦꯟ ꯁꯦꯛꯁꯟꯗ ꯍꯥꯏꯕꯤꯔꯝꯃꯨ꯫ ꯑꯩ ꯃꯈꯥ ꯇꯥꯕ ꯇꯥꯡꯀꯛꯁꯤꯡ ꯁꯦꯝꯖꯔꯛꯈꯤꯒꯦ꯫ ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯄꯨꯟꯁꯤ ꯑꯁꯤ ꯂꯦꯟꯅꯕ ꯀꯟꯅ ꯍꯣꯠꯅꯃꯤꯟꯅꯁꯤ꯫